ꯂꯩꯕꯁꯦ ꯅꯪꯒꯤ ꯅꯨꯡꯁꯤ ꯁꯛꯇꯝꯅꯤ ꯊꯃꯣꯏꯅꯨꯡꯗ ꯂꯥꯠꯇꯨꯅ ꯊꯝꯂꯤꯕꯁꯦ ꯅꯪꯒꯤ ꯅꯨꯡꯁꯤ ꯁꯛꯇꯝꯅꯤ ꯈꯤꯛꯄꯤꯔꯣ ꯅꯨꯡꯁꯤꯔꯤ ꯂꯣꯏꯅꯥꯏꯗ ꯅꯪꯒꯤ Likey ꯑꯩꯗꯤ ꯅꯪꯉꯣꯟꯗ ꯉꯥꯎꯈꯔꯦ ꯅꯨꯄꯥ ꯊꯣꯛꯂꯣ ꯄꯥꯝꯃꯨꯕ ꯃꯤꯔꯥꯜꯂꯝꯕ ꯂꯥꯛꯇ꯭ꯔꯤꯉꯩꯁꯤꯗ ꯆꯦꯠꯅ ꯄꯥꯏꯔꯣ ꯑꯩꯒꯤ ꯈꯨꯗꯥꯡꯁꯦ ꯄꯨꯕꯤꯔꯣ ꯄꯟꯊꯨꯡ ꯂꯝꯕꯤꯗ ꯂꯣꯏꯍꯟꯈꯤꯅꯣ Likey ꯑꯩꯈꯣꯏꯅ ꯅꯈꯣꯏꯕꯨ ꯉꯥꯏꯔꯤꯕꯁꯦ ꯁꯦꯜꯕꯨ ꯄꯤꯔꯝꯗꯅꯗꯤ ꯆꯠꯈꯤꯕ ꯌꯥꯔꯣꯏ ꯅꯅꯥꯗꯨ ꯀꯟꯒꯅꯨ ꯍꯥꯏꯔꯤꯁꯦ ꯇꯥꯅꯔꯣ ꯄꯤꯔꯝꯗꯅ ꯆꯠꯈꯤꯕ ꯁꯨꯛꯌꯥ ꯌꯥꯔꯣꯏ ꯄꯤꯊꯣꯛꯂꯒ ꯂꯣꯏꯔꯦ ꯑꯩꯈꯣꯏꯒꯤ ꯑꯄꯥꯝꯕ Likey ꯅꯪꯅ ꯊꯦꯡꯅꯕ ꯍꯣꯠꯅꯔꯁꯨ ꯉꯝꯂꯔꯣꯏ ꯄꯨꯟꯈ꯭ꯔꯕ ꯂꯤꯄꯨꯟꯅꯤ ꯀꯤꯈ꯭ꯔꯕ ꯀꯤꯁꯤꯅꯤ ꯅꯪꯅ ꯅꯥꯟꯊꯣꯛꯅꯕ ꯍꯣꯠꯅꯔꯁꯨ ꯉꯝꯂꯔꯣꯏ ꯑꯩꯁꯨ ꯈꯪꯂꯤꯕꯅꯤ ꯅꯪꯅ ꯈꯜꯂꯤꯕꯗꯣ ꯑꯩꯕꯨ ꯆꯥꯛꯀꯟꯗꯨꯅ ꯊꯝꯒꯦ ꯈꯟꯕꯔꯥ ꯅꯪꯒꯤ ꯆꯤꯟꯕꯥꯜꯗꯨ ꯅꯪꯒꯤ ꯊꯃꯣꯏꯗꯨꯒ ꯈꯦꯠꯅꯕ ꯂꯩꯔꯤꯗꯨ ꯑꯩꯁꯨ ꯈꯪ Likey ꯊꯃꯣꯏꯁꯦ ꯊꯦꯝꯕ ꯌꯥꯗꯦ ꯍꯥꯏꯅ ꯌꯥꯗꯦ ꯅꯤꯡꯉꯥꯏ ꯆꯥꯎꯏ ꯈꯜꯂꯨꯅꯨ ꯌꯥꯗꯦ ꯎꯔꯨꯅꯨ ꯌꯥꯗꯦ ꯃꯪꯂꯥꯟ ꯇꯥꯏꯕ ꯅꯪꯒꯅꯤ ꯊꯃꯣꯏꯁꯤꯅ ꯅꯨꯡꯁꯤꯗ꯭ꯔꯕ ꯑꯩꯅ ꯅꯪꯕꯨ ꯀꯧꯈꯤꯅꯤ ꯋꯥꯈꯜꯁꯤꯅ ꯈꯜꯂꯤꯕꯁꯦ 이번이기 ꯄꯟꯊꯨꯡꯗꯅꯤ ꯊꯦꯝꯕ ꯌꯥꯔꯣꯏ ꯍꯥꯏꯅ ꯌꯥꯔꯣꯏ ꯅꯨꯡꯁꯤꯒꯤ ꯃꯒꯨꯟꯅꯅꯤ ꯈꯜꯂꯨꯅꯨ ꯌꯥꯔꯣꯏ 우르는 야로이 놓친다 야드러봐 눈부시버니 탐물시나 눈부시드러봐 니나 눈부고키니 와클시나 칼리바세 이번이 기쁜 동동이 오이크라바니 아마다 오이크라바니 아마다 나가이가 학장뿐나 탐물시나 빰레 난기 Likey Waronu palemgi mo. Tamo! Si tamo ga gaina. Tabangan sa kani sanggong glass tamta si mo hairaga. Still bukam da pose ka tawradana. Masak ni na kar phajari phai. Habli inda taba mami maladana. As nang na ba siyang ito ni kay Dorogi. Nang yi khanglaw law do taru kanova si tamo. Kari! Si tamo iti kaino. Likey 홀로 내 잡아 마나 우다봐 아이기 와봐 마나 칸기대 난기 타모이도 비토키 누고 아이기 오이 날랭다나 담비로 무고 미팅도 난기 눈시바 타모이 빠콩 잘라봐 아이기 타모이 나온다 비루레 칼로 난나 아빠봐 앵로 난나 앵링바 난디 아이기 오이라니 야로 누시 하이도 하이로다나 따니 러버니 아이 밤이 하이도 하이로다나 야니 러버니 Likey 아흰 팅라니다 낭부 간제와 칼나 아림바디 따한누 딴자시 소망한누 나좀 상노야 못당나 딴자니 고생시 번제로 Likey